ꯆꯨꯝꯂꯥꯛꯄꯅ ꯑꯍꯨꯝꯗꯨ ꯄꯥꯔꯀꯤꯡ ꯌꯧꯔꯗꯨꯅ ꯑꯣꯇꯣꯗꯒꯤ ꯄꯣꯠꯆꯩꯁꯤꯡꯗꯨ ꯂꯧꯊꯔꯒ ꯕꯁꯇ ꯍꯥꯞꯀꯠꯂꯒ ꯀꯥꯈꯠꯇꯨꯅ ꯐꯝꯂꯤ꯫ ꯄꯨꯟꯁꯤꯕꯁꯨ ꯐꯅ ꯍꯥꯏꯖꯕꯒꯤ ꯋꯥꯅꯤ, ꯊꯃꯣꯏꯗ ꯁꯦꯡꯅ ꯅꯨꯡꯁꯤꯔꯨꯕ ꯍꯥꯏꯕꯗꯨ ꯑꯣꯏꯕꯅ ꯈꯟꯕ ꯌꯥꯕ ꯈꯜꯂꯕ ꯇꯨꯡꯗ ꯐꯝꯂꯝꯕꯗꯒꯤ ꯐꯨꯛ ꯍꯧꯒꯠꯇꯨꯅ ꯗ꯭ꯔꯦꯁ ꯑꯞ ꯇꯧꯁꯤꯜꯂꯒ ꯃꯈꯥꯗ ꯍꯥꯊꯨ ꯆꯦꯟꯊꯔꯛꯄꯗ ꯃꯃꯥꯒ ꯍꯦꯛ ꯊꯦꯡꯅꯔꯦ꯫ "ꯀꯥꯏꯗꯅꯣ ꯕꯨꯡꯉꯣ, ꯌꯥꯍꯧꯕꯒ ꯅꯐꯤꯒ ꯁꯦꯠꯆꯤꯜꯂꯒ ꯊꯣꯛꯂꯛꯏꯁꯤꯅ?" "ꯏꯃꯥ, ꯂꯦꯝꯕꯤ ꯍꯣꯏ ꯇꯥꯟꯅꯔꯨꯒꯦ ꯇꯧꯕꯅꯦ." "ꯑꯦ, ꯉꯁꯥꯏꯅꯗꯤ ꯊꯤꯟꯗꯣꯛ ꯈꯣꯠꯇꯣꯛꯄꯤꯗꯗꯅ ꯇꯧꯒꯦꯗꯤ ꯍꯥꯏꯗꯗꯅ ꯍꯧꯖꯤꯛꯇ ꯏꯕꯨꯡꯉꯣ ꯇꯥꯟꯅꯔꯨꯔꯅꯨ, ꯆꯠꯂꯝꯃꯅꯤ." "ꯑꯁ ꯏꯃꯥ, ꯆꯠꯂꯝꯈꯤꯔꯣꯏ, ꯑꯩ ꯆꯠꯂꯦ." ꯑꯁꯤ ꯍꯥꯏꯔꯝꯂꯒ ꯄꯨꯟꯁꯤꯕ ꯃꯥꯒꯤ ꯈꯥꯝꯗꯨꯅ ꯂꯩꯔꯤꯕ ꯒꯥꯔꯤꯗꯨ ꯊꯧꯗꯣꯛꯇꯨꯅ ꯊꯣꯛꯈꯤ꯫ ꯃꯤꯅ ꯃꯆꯤꯟꯗ ꯇꯞꯅ ꯁꯣꯜꯍꯧꯏ, "ꯃꯤꯒꯤ ꯃꯆꯥꯗꯨꯅ ꯀꯌꯥ ꯒ꯭ꯌꯥꯟ ꯇꯥꯔꯤꯕ, ꯑꯉꯥꯡ ꯑꯣꯏꯖꯔꯁꯨ, ꯑꯗꯨꯒ ꯑꯩꯒꯤ ꯏꯆꯥꯁꯤꯅ ꯃꯤꯒꯤ ꯃꯆꯥꯗꯨꯕꯨ ꯀꯌꯥꯗ ꯃꯤꯔꯥꯏꯔꯤꯅꯣ? ꯍꯣꯏꯗ, ꯀꯌꯥꯝ ꯀꯨꯏꯅꯕꯨ ꯇꯧꯕ ꯉꯝꯒꯦ ꯌꯦꯡꯒꯦ, ꯍꯦꯔꯥ ꯍꯥꯏꯅꯗꯅ ꯂꯣꯏꯔꯕ ꯏꯃꯧꯗꯨꯕꯨ." ꯄꯨꯟꯁꯤꯕ ꯂꯝꯕꯤ ꯑꯗꯨ ꯆꯦꯟꯈ꯭ꯔꯕꯗꯨꯗ ꯉꯥꯏꯍꯥꯛꯀꯤ ꯋꯥꯈꯜꯗꯨꯅ ꯒꯥꯔꯤꯗꯨ ꯀꯟꯅ ꯊꯧꯔꯛꯄꯗ ꯋꯥꯍꯦꯡ ꯂꯩꯀꯥꯏ ꯌꯧꯈꯤꯕ ꯈꯪꯍꯧꯗꯦ꯫ ꯂꯥꯏꯖꯍꯣꯏꯒꯤ ꯄꯥꯔꯀꯤꯡ ꯇꯝꯅ ꯒꯥꯔꯤꯗꯨ ꯄꯥꯔꯛ ꯇꯧꯔꯝꯃꯒ ꯄ꯭ꯔꯞ ꯂꯥꯛꯏ꯫ ꯇꯥꯟꯖꯥꯅ ꯆꯥꯗ꯭ꯔꯁꯨ ꯃꯥꯅ ꯍꯦꯛ ꯌꯧꯁꯤꯜꯂꯛꯄꯒ ꯂꯥꯏꯖꯍꯣꯏꯅ ꯇꯣꯡꯂꯤꯕ ꯒꯥꯔꯤꯗꯨꯁꯨ ꯊꯧꯈ꯭ꯔꯦ꯫ ꯊꯣꯡꯅꯥꯎꯗ ꯂꯥꯏꯖ ꯉꯥꯊꯗꯨꯅ ꯂꯩꯔꯤꯕꯗꯨ ꯄꯨꯟꯁꯤꯕ ꯎꯔꯨꯔꯦ꯫ ꯃꯥꯁꯨ ꯅꯨꯡꯉꯥꯏꯇꯅ ꯂꯦꯞꯇꯨꯅ ꯑꯗꯨꯃꯛ ꯂꯩꯍꯧꯏ꯫ ꯃꯁꯥꯅ ꯃꯔꯥꯜ ꯂꯥꯜꯂꯨꯕ ꯍꯥꯏꯕꯗꯨ ꯑꯣꯏꯕꯅ ꯀꯔꯤꯁꯨ ꯍꯥꯏꯕ ꯉꯝꯗ꯭ꯔꯦ꯫ ꯄꯨꯟꯁꯤꯕ ꯁꯨꯝ ꯂꯦꯞꯇꯨꯅ ꯂꯥꯏꯖꯍꯣꯏꯅ ꯆꯠꯈꯤꯕ ꯃꯥꯏꯀꯩꯗꯨ ꯌꯦꯡꯂꯝꯕꯗꯒꯤ ꯅꯥꯀꯟꯗ ꯇꯥꯟꯖꯥ ꯆꯥꯅ ꯍꯦꯛ ꯂꯩꯊꯣꯛꯎꯔꯦ꯫ ꯁꯣꯅꯤꯒ ꯇꯅꯨꯒ ꯅꯣꯛꯇꯨꯅ ꯋꯥꯔꯤ ꯁꯥꯗꯨꯅ ꯂꯩꯕꯗꯨ ꯄꯨꯟꯁꯤꯕ ꯄ꯭ꯔꯞ ꯆꯪꯁꯤꯜꯂꯤ꯫ ꯑꯅꯤꯗꯨꯅ ꯂꯦꯞꯂꯤꯕ ꯑꯗꯣꯝꯗ ꯑꯅꯤꯗꯨꯗꯤ ꯋꯥꯔꯤ ꯅꯨꯡꯉꯥꯏꯔꯤꯉꯩꯗ ꯃꯤ ꯂꯥꯛꯄꯒ ꯑꯃꯠꯇ ꯎꯔꯨꯗ꯭ꯔꯦ꯫ ꯁꯣꯅꯤꯅ, "ꯇꯅꯨ, ꯅꯪꯁꯦ ꯌꯥꯝ ꯍꯩꯕꯣ." ꯇꯅꯨꯅ, "ꯍꯩꯇ꯭ꯔꯗꯤ ꯀꯩꯅꯣ, ꯑꯩꯅ ꯊꯥꯛꯄ ꯂꯥꯡꯗꯕꯨ ꯅꯠꯇ꯭ꯔꯣ? ꯅꯪꯒ ꯄꯨꯟꯁꯤꯕꯒ ꯂꯣꯏꯅꯕ ꯐꯪꯖꯩꯗꯣ, ꯑꯩꯉꯣꯟꯗ ꯃꯅꯥꯕꯨ ꯄꯤꯕ ꯌꯥꯕꯅꯤꯅ." ꯁꯣꯅꯤꯅ, "ꯀꯩꯅꯣ, ꯑꯄꯥꯝꯕ ꯍꯦꯛꯇ ꯍꯥꯏꯌꯨ, ꯄꯤꯊꯣꯛꯀꯦ. ꯉꯔꯥꯡ ꯀꯩꯅꯣꯗ ꯆꯠꯂꯨꯕꯒꯤ ꯄꯩꯁꯥ ꯌꯥꯝ ꯐꯪꯉꯦ ꯏꯕꯦꯝꯃ." ꯇꯅꯨꯅ, "ꯑꯁ ꯏꯕꯦꯝꯃ, ꯅꯪꯒꯤ ꯅꯇꯧ ꯑꯩꯈꯣꯏꯅ ꯇꯝꯕ ꯉꯝꯄꯣꯠ ꯅꯠꯇꯦ. ꯅꯃꯥꯅꯄꯥ ꯍꯥꯏꯔꯦ ꯁꯦꯜ ꯅꯝꯊꯤꯒꯩ ꯄꯥꯏꯁꯜꯂꯦ. ꯅꯪꯅ ꯃꯅꯤꯄꯨꯔꯁꯤꯗ ꯂꯩꯔꯤꯕ ꯄꯩꯁꯥ ꯄꯥꯏꯕ ꯅꯨꯄꯥꯈꯩ ꯃꯈꯨꯠꯇ ꯂꯣꯏ ꯄꯥꯏꯁꯜ ꯂꯩꯔꯦ. ꯑꯩꯈꯣꯏꯒꯤꯁꯨ ꯁꯔꯨꯛ ꯈꯔ ꯊꯨꯡꯉꯣ ꯏꯕꯦꯝꯃ." ꯁꯣꯅꯤ ꯅꯣꯛꯐꯦꯠ ꯇꯧꯅ, "ꯄꯨꯟꯁꯤꯕꯒ ꯑꯩꯒꯗ ꯊꯨꯡꯅꯍꯜꯂꯣ, ꯅꯈꯣꯡꯗꯩꯅ ꯅꯀꯣꯛꯐꯥꯎ ꯁꯅꯥꯅ ꯌꯣꯝꯒꯦ." ꯇꯅꯨꯅ, "ꯑꯌꯥ, ꯑꯋꯣꯏꯕꯩꯔꯣ? ꯑꯗꯨꯗꯤ ꯑꯊꯨꯕꯗ ꯁꯤꯜꯂꯛꯑꯒꯦ." ꯁꯣꯅꯤꯅ, "ꯌꯥꯏꯌꯦ. ꯑꯁ, ꯑꯩꯗꯤꯕꯀꯣ, ꯅꯪꯅ ꯑꯩ ꯌꯥꯝ ꯀꯟꯅ ꯅꯥꯔꯦ ꯀꯥꯏꯅ ꯍꯥꯏꯖꯤꯟꯗꯅ ꯑꯩ ꯎꯅꯕ ꯂꯥꯛꯍꯟꯕ ꯅꯨꯃꯤꯠꯇꯣ, ꯑꯁ ꯂꯣꯏꯔꯦ, ꯑꯩ ꯈꯨꯉꯛ ꯊꯤꯅ ꯉꯛꯏ." ꯇꯅꯨꯅ, "ꯑꯗꯨꯕꯨꯗꯤ ꯇꯅꯨꯅ ꯊꯥꯛꯄ ꯂꯥꯡꯅꯤꯗꯅ." ꯄꯨꯟꯁꯤꯕ ꯋꯥꯔꯤꯗꯨ ꯇꯥꯕ ꯉꯝꯂꯛꯇꯕꯒꯤ ꯈꯣꯟꯖꯦꯜ ꯀꯟꯅ, "ꯁꯣꯅꯤ!" ꯋꯥꯔꯤ ꯁꯥꯟꯅꯔꯒ ꯅꯣꯛꯂꯝꯕ ꯑꯅꯤꯗꯨ ꯈꯪꯄ꯭ꯔꯦꯛ ꯈꯪꯅ ꯃꯅꯤꯡꯂꯣꯝꯗ ꯑꯣꯟꯊꯣꯔꯛꯏ꯫ ꯑꯅꯤꯃꯛ ꯄꯨꯟꯁꯤꯕ ꯎꯕꯗ ꯏꯄꯥ ꯄꯥꯈꯠꯅ ꯇꯨꯃꯤꯟ ꯌꯦꯡꯗꯨꯅ ꯂꯩ꯫ ꯄꯨꯟꯁꯤꯕ ꯄ꯭ꯔꯞ ꯆꯪꯁꯤꯜꯂꯒ, "ꯑꯗꯨ ꯄꯨꯛꯆꯦꯜ ꯄꯤꯛꯄ, ꯅꯝꯊꯥꯛ ꯇꯧꯕ, ꯊꯨꯏ, ꯇꯨꯀꯠꯆꯩ, ꯅꯨꯄꯤꯅꯤꯀꯣ ꯅꯣꯏꯁꯦ, ꯑꯩꯅ ꯑꯗꯨꯝ ꯃꯤꯅꯨꯡꯁꯤ ꯎꯠꯂꯨꯕ ꯈꯛꯇꯅꯦ." ꯁꯣꯅꯤ ꯃꯄꯤ ꯇꯥꯅ ꯀꯞꯂꯒ, "ꯄꯨꯟꯁꯤꯕ, ꯑꯩꯅ ꯅꯪꯕꯨ ꯊꯃꯣꯏ ꯁꯦꯡꯅ ꯅꯨꯡꯁꯤꯔꯨꯕ ꯍꯦꯟꯃꯟꯈꯤꯕꯗꯒꯤ ꯇꯧꯈꯤꯕꯅꯦ. ꯑꯩꯕꯨ ꯑꯃꯨꯛꯇ ꯉꯥꯛꯄꯤꯌꯨ." "ꯌꯥꯔꯦ ꯂꯦꯞꯄꯣ. ꯑꯩ ꯅꯣꯏꯒꯤ ꯂꯧꯅꯝ ꯆꯥꯇꯨꯗꯅꯦ ꯑꯃꯨꯛ ꯄꯪꯊꯒꯗꯕ ꯅꯠꯇꯦ, ꯈꯪꯕ꯭ꯔꯥ?" ꯇꯔꯨ ꯇꯧꯔꯤꯕ ꯃꯇꯧꯗꯨꯗ ꯃꯃꯥꯏ ꯃꯃꯤꯠ ꯄꯨꯡꯉꯥꯡ ꯉꯥꯡꯁꯤꯜꯂꯤ꯫ ꯍꯣꯏꯅꯤ ꯃꯥꯏꯅꯤ ꯍꯥꯏꯗꯨꯅ ꯇꯨꯃꯤꯟꯅ ꯂꯦꯞꯇꯨꯅ ꯂꯩ꯫ "ꯅꯨꯄꯤ ꯅꯣꯏꯅ ꯑꯗꯨꯝ ꯉꯝꯕ, ꯃꯇꯨꯡ ꯃꯅꯥꯎ ꯑꯩꯒꯤ ꯂꯝꯕꯤꯗ ꯌꯦꯠꯂꯛꯀꯅꯨ, ꯈꯪꯕ꯭ꯔꯥ? ꯅꯣꯏꯗꯤꯅꯦ ꯑꯩꯒꯤ ꯌꯨꯝꯒꯤ ꯃꯤꯅꯥꯏ ꯐꯥꯎ ꯑꯣꯏꯅꯤꯡꯗꯦ." ꯑꯁꯤ ꯍꯥꯏꯔꯝꯂꯒ ꯄꯨꯟꯁꯤꯕ ꯃꯃꯥꯏ ꯂꯩꯗꯨꯅ ꯁꯥꯎꯅ ꯍꯟꯅ ꯐꯥꯎꯕ ꯌꯦꯡꯂꯝꯗꯅ ꯆꯠꯈꯤ꯫ ꯇꯔꯨ ꯉꯁꯤꯒꯤ ꯄꯨꯟꯁꯤꯕꯒꯤ ꯋꯥꯍꯩꯁꯤꯡꯗꯨꯗ ꯏꯀꯥꯏꯕꯅ ꯃꯐꯝꯗꯨꯗꯒꯤ ꯂꯦꯡꯕ ꯐꯥꯎꯕ ꯉꯝꯗ꯭ꯔꯦ꯫ ꯁꯣꯅꯤꯗꯤ ꯏꯀꯥꯏꯔꯨꯕꯒ ꯍꯥꯏꯔꯨꯅꯨ, ꯐꯩ,
Nang kayam kuina aingondagi laithokpa ngamge yenge. Soni kanano masak muna khangange. Nangna nungsijariba nupido aina kaidogi yongo. Taruo, chatsilo. Soni, nang aibu warorano. Ai matung sigumba thabakse amu hana yawaroi. Ai ngasidi mitpangi. Nahan makai akhoina tawrambise yam lale. Ai chatlage. Oh, nangsu phare. Yare chakro loina. Somdana ahumdu ayuki pung mabel makai tarakpa daida moigi mapai yorakpada kumta hore. Aduga lairaktuda ahumdu tapna changba hore. Prem tapna wangang le. Aren nungdangdi akhoi hum chakpana chanmina siko. Hojiki oinadi changro aisu changhorage. Lembina. Hoi. Akhoi ma hoisu thole haibani. Ngaina tapna changhrage ko. Horen yum yobaga phone tawro. Ahoy, tawrake nusibi. Paktrei mo, chalo. Chale. Laija, ai chale ko. Hoy. Prem na. Bye. Lemdana lembi ko bi. Laija lembi animang nungtuna lehawi. Tamna ni du sumlakpada punsibaga Laizaga ahanba thengnakiba mafamdu yorakpada Laiza ngaihak tumina leptuna yengduna le. Lembi chatlambadagi Laizabu yengthorakpada Laizadi tumin leptuna leirambaduda. Laiza, kaidorage? Laiza aduma mangduna le, Lembina kauridu tade. Lembi handang mukti Laizagi manakta changsillaga. Laiza, kaidorage lao manglaga leidubo. Laiza Lembina masanum lakpaduda. Ha, aibo, kasu taude. Waraba aduine. Lembi magi maruki mataudu masu nungaizade. As, yare lao, changna sakla makasidane, kuwana manglo nangido. Nang suba, ai kasu taude haiba. Tacho hoidubu amda tholaktra zalo. To, ada koi palim le, lengam sangam dake. As, koi tacho lakta zalo. Lakta baina tru udrisa, sono jura kanomda. Ai wang zaroi. Yare, tumi lero. Tamphasu machani ki mana yosilakle. Aidi noeni yorok trizalana ngaihak lambida wari sana leitho ure. Lembina, khange hanubi, nangna tawba thabakbu kayam phadoino, chak loiramaba. Tamphana, chakti Laiza hoida nache bemga nache thazagana thongore, ada punna charadoini. Laiza na, mabo, akhoi ta chau kaido hoge. Ma oina lahalo yadro, mabo wanaba kaido laino. Lembi tamphana nga khumba nang haude, ma noina sat khumlai. O mi maduna chak thongba sangliba khangbra. Tamphana, is kai wai khondane gi be manang dia. Chumbu chumdro. Laiza nokfet tamak tawraga tuminna chatpham thokpa chatli. Mama machadudi moina thokpa pangang nangangne. Laiza sum punsibaga maga thengnakibadu ningsinglai. Wow, khuvasase. Aidi ngaure. Ida, nang sida lakningise ai maram khange ko. Thamoi ta hore. Adui khunba laiba. Oisu oroi dabada. Ite, nang seran turan tawno ko. Tawno haisene. Lembe, ite napinda koirakri. Laiza se koizarage. Yam paktaba tawno ko ite. Wakhalna manglingayda Lembina. Laiza, yung mapahin doktori. Laiza chatlambadu chaplepi. Tamphana, lao, chango. Lembina, Laiza, nangkidorage. Laiza nungaitaba pumbalo silaga maithong na mumonoktuna. Sumkuina urudraba kungangse. Ubadane, pungning nusiraktana sum wakhalama tawrure. Lao, changase. Lembi Laizagi wakhal pungning mana kai khali kaidori loina uriba misakni. Adubu nongmata oidaba minamba nganglaktaba Laizana ngasidi awaba bumbalo silaga maithong na nokpa saribado khangna masu karisu haidudre. Laiza Lembida kisu hairaktabaduda. Lembi lao changase aisu chak yam lambi.
ꯂꯦꯝꯕꯤꯁꯨ ꯅꯣꯛꯁꯤꯟꯅꯗꯨꯅ ꯂꯥꯛꯑꯣ ꯆꯪꯉꯁꯦ꯫ ꯑꯁꯨꯝꯅ ꯑꯅꯤꯗꯨ ꯂꯦꯡꯀꯣꯟꯅꯗꯨꯅ ꯆꯪꯃꯤꯟꯅꯔꯛꯄꯗꯨ ꯎꯕꯗ ꯁꯨꯃꯥꯡꯗ ꯂꯦꯞꯇꯨꯅ ꯂꯩꯔꯝꯕ ꯕꯦꯝꯃ ꯂꯛꯅꯔꯛꯏ꯫ ꯏꯁ ꯑꯅꯤꯁꯦ ꯂꯩꯁꯥꯕꯤ ꯐꯥꯔꯐꯥꯎ ꯊꯥꯏꯅꯒꯤꯁꯦ ꯍꯜꯂꯝꯗ꯭ꯔꯤꯅꯦ꯫ ꯊꯥꯖꯁꯨ ꯃꯄꯥꯟꯗ ꯊꯣꯛꯂꯛꯄꯒ ꯃꯄꯥ ꯍꯦꯛ ꯆꯥꯅꯔꯦ꯫ ꯂꯦꯝꯕꯤ ꯂꯥꯏꯖꯗ ꯂꯦꯡꯒꯣꯜꯂꯝꯕ ꯃꯈꯨꯠꯇꯨ ꯐꯠ ꯊꯥꯗꯔꯒ ꯑꯌꯥ ꯏꯅꯝꯃ ꯊꯥꯖ꯫ ꯕꯦꯝꯅ ꯍꯩꯃ ꯂꯦꯝꯕꯤ ꯅꯪꯗꯤ ꯃꯊꯣꯡ ꯆꯥꯗꯕ ꯍꯜꯂꯝꯗ꯭ꯔꯤꯅ꯫ ꯂꯥꯏꯖ ꯇꯞꯅ ꯏꯪꯂꯕ ꯈꯣꯟꯖꯦꯜꯗ ꯏꯃꯣꯟ ꯃꯣꯠꯈꯤ꯫ ꯀꯩꯅꯕꯨ ꯃꯌꯦꯛ ꯃꯥꯡꯉꯦ ꯍꯥꯏꯕ꯭ꯔꯣ? ꯁꯣꯅꯣ ꯆꯨꯕ ꯑꯣꯏꯅ ꯍꯦꯟꯒꯠꯂꯕꯅꯤ꯫ ꯊꯥꯖ ꯑꯃꯗꯤ ꯕꯦꯝ ꯂꯥꯏꯖꯒꯤ ꯊꯥꯖꯗꯅ ꯍꯥꯏꯗꯣꯔꯛꯂꯤꯕ ꯋꯥꯍꯩꯗꯨꯗ ꯑꯅꯤꯃꯛ ꯋꯥ ꯋꯥ ꯅꯣꯛꯏ꯫ ꯂꯦꯝꯕꯤ ꯐꯔꯛ ꯑꯃꯨꯛ ꯁꯠ ꯍꯦꯛꯇ ꯐꯨꯖꯜꯂꯛꯏ꯫ ꯅꯠꯇꯦ ꯆꯦ ꯕꯦꯝ, ꯃꯤ ꯆꯦ ꯊꯥꯖ ꯍꯣꯏꯗꯤ ꯇꯪ ꯇꯥꯕꯤ ꯑꯃ ꯍꯥꯏꯗꯣ ꯂꯩꯔꯦ꯫ ꯅꯪꯅ ꯀꯃꯥꯏ ꯇꯧꯕꯅꯣꯕ? ꯈꯨꯝꯃꯨ ꯊꯣꯛꯑꯒꯦ ꯍꯥꯏꯕ꯭ꯔꯣ? ꯕꯦꯝ ꯐꯥꯒꯤ ꯑꯣꯏ ꯀꯩ ꯑꯣꯏ ꯐꯠ ꯍꯦꯛꯇ ꯍꯥꯏꯖꯤꯜꯂꯛꯏ꯫ ꯑꯁ ꯑꯩꯒꯤꯗꯤ ꯅꯍꯥꯟꯃꯨꯛ ꯅꯣꯏꯗ ꯂꯥꯛꯑꯝꯕ ꯅꯣꯏ ꯅꯇꯩꯗꯣ ꯑꯗꯨ ꯑꯣꯏꯅ ꯇꯧꯔꯒꯦ꯫ ꯕꯦꯝꯒꯤ ꯋꯥꯍꯩꯗꯨꯗ ꯂꯦꯝꯕꯤꯅ ꯑꯦ ꯑꯗꯨꯗꯤ ꯁꯣꯏꯔꯦ ꯑꯗꯨꯗꯤ ꯑꯩꯈꯣꯏ ꯂꯥꯏꯖꯒꯤꯅꯤ ꯀꯩꯅꯣ ꯁꯦꯔꯥꯟ ꯇꯨꯔꯥꯟ꯫ ꯂꯥꯏꯖ ꯂꯦꯝꯕꯤꯗ ꯃꯃꯤꯠ ꯄꯩꯅ ꯌꯦꯡꯉꯤ꯫ ꯂꯦꯝꯕꯤꯗꯤ ꯑꯗꯨꯒ ꯑꯝꯇ ꯎꯕꯤꯕ ꯅꯠꯇꯦ, ꯅꯣꯛ ꯅꯣꯛꯇꯨꯅ ꯋꯥꯔꯤꯒ ꯂꯤꯔꯤ꯫ ꯂꯥꯏꯖ ꯍꯟꯗꯛꯃꯨꯛꯇꯤ ꯀꯟꯅ ꯂꯦꯝꯕꯤ꯫ ꯂꯦꯝꯕꯤ ꯋꯥꯔꯤ ꯂꯤꯔꯝꯕꯗꯒꯤ ꯆꯞ ꯂꯦꯞꯂꯒ ꯍꯣꯏꯃ ꯍꯤꯡꯆꯥꯕꯤ ꯀꯔꯤ ꯈꯨꯀꯧꯅꯣ ꯈꯪꯕꯨ ꯈꯪꯉꯤꯅꯦ꯫ ꯂꯥꯏꯖꯅ ꯏꯃꯨꯡꯕꯣꯛ ꯆꯪꯗ꯭ꯔꯤ ꯇꯜꯂꯤꯕꯣ ꯅꯪ ꯁꯦꯔꯥꯟ ꯇꯨꯔꯥꯟ ꯌꯥꯝ ꯉꯥꯡꯈꯤ꯫ ꯑꯦ ꯀꯥꯏꯗ ꯁꯦꯔꯥꯟ ꯇꯨꯔꯥꯟ ꯍꯥ? ꯌꯥꯔꯦ ꯄ꯭ꯔꯦꯝꯒ ꯅꯪꯒ ꯀꯣꯏꯅꯕꯗꯣ ꯐꯔꯝꯃꯅꯤ ꯁꯤ ꯑꯣꯏꯗꯤ꯫ ꯑꯅꯤꯗꯨꯒꯤ ꯃꯇꯧꯗꯨꯗ ꯊꯥꯖꯅ ꯌꯥꯔꯦ ꯅꯕꯥꯅꯤ ꯑꯁꯦꯡꯕ ꯂꯣꯏ ꯍꯥꯏꯗꯣꯛꯅꯔꯛꯀꯗꯣꯔꯦ꯫ ꯂꯥꯛꯑꯣ ꯏꯃꯨꯡꯗ ꯆꯥꯛ ꯂꯣꯏꯔꯕꯅꯤ ꯆꯠꯊꯣꯛꯎꯔꯁꯦ꯫ ꯕꯦꯝ ꯐꯥꯒꯤ ꯇꯧꯔꯛꯏ꯫ ꯅꯣꯏꯅ ꯅꯝꯕꯅ ꯉꯁꯥꯏꯅ ꯆꯥꯛ ꯂꯣꯏꯔꯕꯅꯤ, ꯂꯥꯛꯑꯣ ꯆꯪꯉꯁꯤ꯫ ꯍꯣꯏ ꯆꯪꯉꯁꯦ꯫ ꯑꯁꯨꯝꯅ ꯑꯅꯤꯗꯨꯁꯨ ꯏꯃꯨꯡꯗ ꯆꯪꯂꯒ ꯃꯐꯤ ꯃꯔꯣꯜ ꯍꯣꯡꯗꯣꯛꯃꯤꯟꯅꯔꯒ ꯆꯥꯛꯁꯪꯗ ꯆꯪꯂꯛꯇꯨꯅ ꯂꯦꯞꯂꯒ ꯂꯦꯝꯕꯤꯅ ꯀꯨꯏꯔꯦꯗ ꯁꯨꯃꯥꯏꯅꯒ ꯆꯥꯕ ꯐꯪꯗꯕ꯫ ꯍꯩꯃ ꯑꯗꯣ ꯇꯥꯆꯧꯗꯤ? ꯇꯝꯐꯥꯅ ꯑꯣꯏꯅ ꯇꯥꯆꯧꯗꯤ ꯉꯁꯥꯏꯅ ꯆꯥꯔꯒ ꯂꯧꯕꯨꯛꯇ ꯆꯠꯈ꯭ꯔꯦ꯫ ꯊꯥꯖꯅ ꯂꯥꯛꯑꯣ ꯅꯕꯥꯅꯤ ꯐꯝꯃꯨꯔꯣ ꯂꯥꯛꯑꯣ꯫ ꯂꯦꯝꯕꯤꯅ ꯍꯣꯏ ꯑꯩꯗꯤ ꯂꯥꯏꯖꯒ ꯐꯝꯂꯗꯤ ꯑꯍꯥꯎ ꯑꯍꯥꯎꯕ ꯃꯌꯥꯝ ꯆꯥꯕ ꯐꯪꯂꯅꯤ ꯃꯥꯅ ꯃꯣꯜꯂꯤꯉꯩꯗ꯫ ꯂꯥꯏꯖꯗꯤ ꯃꯌꯥꯝ ꯅꯣꯛꯏꯗꯨ ꯏꯌꯥꯎ ꯌꯥꯎꯗꯦ꯫ ꯊꯋꯥꯏꯒ ꯅꯨꯡꯉꯥꯏꯔꯛꯇꯕꯅꯦ, ꯑꯗꯒꯤ ꯃꯌꯨꯝ ꯌꯧꯔꯛꯄꯗ ꯀꯨꯏꯅ ꯎꯔꯨꯗ꯭ꯔꯕ ꯃꯕꯨꯡ ꯆꯥꯃꯤꯟꯅꯕ ꯐꯥꯎ ꯐꯪꯗꯕꯅꯦ꯫ ꯅꯨꯡꯉꯥꯏꯇꯕꯒꯤ ꯅꯨꯡꯉꯥꯏꯇꯕ ꯉꯥꯛꯇ ꯉꯥꯏꯔꯦ, ꯑꯗꯨꯕꯨ ꯃꯌꯥꯝ ꯃꯃꯥꯡꯗ ꯎꯠꯊꯣꯛꯇꯦ꯫ ꯑꯁꯨꯝꯅ ꯃꯌꯥꯝꯗꯨ ꯆꯥꯃꯤꯟ ꯊꯛꯃꯤꯟꯅꯕ ꯂꯣꯏꯔꯒ ꯉꯥꯏꯍꯥꯛ ꯂꯩꯔꯒ ꯊꯥꯖ ꯕꯦꯝꯁꯨ ꯍꯟꯈ꯭ꯔꯦ꯫ ꯇꯝꯐꯥꯅ ꯂꯦꯝꯕꯤ ꯏꯕꯥꯅꯤꯁꯨ ꯍꯜꯂꯁꯦꯅ꯫ ꯂꯦꯝꯕꯤꯅ ꯂꯥꯏꯖ ꯅꯪꯁꯨ ꯆꯠꯂꯨꯁꯤꯗꯅ꯫ ꯂꯥꯏꯖꯅ ꯍꯣꯔꯦꯟ ꯇꯥꯆꯧ ꯂꯥꯛꯂꯒ ꯂꯥꯛꯃꯤꯟꯅꯔꯒꯦ ꯂꯦꯝꯕꯤ꯫ ꯇꯝꯐꯥꯅ ꯍꯣꯏ ꯉꯥꯏꯍꯥꯛ ꯄꯣꯊꯥꯍꯧꯔꯣ ꯅꯪꯁꯨ꯫ ꯑꯗꯣ ꯐꯖꯅ ꯂꯩꯌꯨ, ꯍꯦꯛ ꯅꯊꯟ ꯂꯩꯕ ꯇꯜꯂꯒꯅ ꯑꯩꯈꯣꯏꯗ ꯂꯥꯛꯑꯣ꯫ ꯍꯣꯏ ꯃꯥꯕꯣꯛ꯫ ꯂꯦꯝꯕꯤ ꯍꯣꯏꯁꯨ ꯆꯠꯈ꯭ꯔꯦ꯫ ꯏꯆꯤꯛ ꯆꯤꯛꯂꯕ ꯏꯍꯥꯡ ꯍꯥꯡꯂꯕ ꯌꯨꯝꯗꯨꯗ ꯉꯁꯥꯏ ꯃꯈꯦꯜ ꯂꯥꯡꯂꯝꯕ ꯃꯌꯥꯝꯗꯨꯁꯨ ꯑꯃꯠꯇ ꯂꯩꯇ꯭ꯔꯕꯗ ꯂꯥꯏꯖ ꯃꯥꯒꯤ ꯀꯥꯗ ꯆꯪꯁꯤꯟꯗꯨꯅ ꯄꯤꯛꯇꯛꯅ ꯂꯩꯔꯤꯕ ꯃꯥꯒꯤ ꯐꯃꯨꯡꯗꯨꯗ ꯀꯥꯈꯠꯇꯨꯅ ꯃꯈꯣꯡ ꯌꯥꯟꯊꯔꯒ ꯇꯨꯃꯤꯟꯅ ꯐꯝꯂꯤ꯫ ꯈꯪꯍꯧꯗꯅ ꯃꯥꯒꯤ ꯐꯣꯟꯗꯨꯗ ꯀꯅꯥꯒꯨꯝꯕ ꯑꯃꯒꯤ ꯐꯣꯟ ꯂꯥꯛꯂꯤ꯫ ꯂꯥꯏꯖ ꯐꯣꯟꯗꯨ ꯀꯅꯥꯒꯤꯅꯣ ꯍꯥꯏꯗꯨꯅ ꯄꯥꯏꯈꯠꯇꯨꯅ ꯌꯦꯡꯂꯨꯏ꯫ ꯈꯪꯍꯧꯗꯦ ꯃꯤꯍꯨꯟ ꯑꯃ ꯆꯣꯡꯂꯛꯏ꯫ ꯃꯤꯀꯨꯞ ꯑꯁꯤ ꯃꯍꯥꯛ ꯍꯔꯥꯎꯒꯗꯧꯔꯤꯕ꯭ꯔꯥ ꯀꯞꯀꯗꯧꯔꯤꯕ꯭ꯔꯥ?